ꯕꯤꯔꯦꯟꯅ ꯏꯔꯥꯡ ꯂꯩꯇ꯭ꯔꯦ, ꯏꯪꯉꯦ, ꯏꯪꯉꯦ ꯍꯥꯏꯁꯤꯕꯨ ꯀꯗꯥꯏꯗ ꯏꯪꯉꯤꯕ ꯏꯔꯥꯡꯅꯣ? ꯁꯤꯒꯤ ꯄꯥꯎꯈꯨꯝꯁꯦ ꯑꯃꯨꯛꯇ ꯄꯤꯔ ꯂꯥꯎ ꯍꯥꯏꯕ꯫ ꯁꯥꯔꯅ ꯍꯥꯏꯗꯣꯛꯈꯤꯕ ꯋꯥꯁꯨ ꯇꯪ ꯃꯤꯁꯇꯦꯛꯅꯦꯌꯦ꯫ ꯂꯩꯕꯨ ꯁꯣꯏꯕ ꯌꯥꯕ꯭ꯔꯥꯅꯦ? ꯁꯥꯔꯒꯤ ꯂꯩ ꯁꯣꯏꯕ ꯌꯥꯒꯗꯤ ꯑꯣꯄꯔꯦꯁꯟ ꯇꯧꯊꯣꯛꯑꯣ꯫ ꯄꯩꯁꯥ ꯂꯩꯇ꯭ꯔꯒꯅ ꯏꯃꯥ ꯏꯕꯦꯟ ꯃꯌꯥꯝ ꯈꯥꯏꯔꯒ ꯄꯤꯔꯛꯀꯦ꯫ ꯁꯣꯏꯅ ꯁꯣꯏꯅ ꯋꯥ ꯉꯥꯡꯀꯅꯣ꯫ ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯑꯁꯤꯕꯨ ꯌꯦꯡꯕꯤꯔꯤꯕ ꯃꯌꯥꯝ ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯔꯤ꯫ ꯑꯍꯥꯟꯕꯗ ꯌꯥꯝꯅ ꯃꯔꯨꯑꯣꯏꯕ ꯄꯥꯎ ꯑꯃ ꯑꯞꯗꯦꯠ ꯊꯝꯖꯒꯦ꯫ ꯇꯣꯈꯥꯏꯕ ꯂꯩꯉꯥꯛ ꯐꯪꯗ꯭ꯔꯤ ꯐꯥꯎꯕ ꯏꯁꯥꯅ ꯂꯩꯉꯥꯛꯆꯔꯒꯅꯤ ꯀꯨꯀꯤ ꯏꯟꯄꯤ꯫ ꯑꯇꯣꯞꯄ ꯂꯝꯗ ꯂꯩꯈꯤꯕ ꯀꯨꯀꯤꯁꯤꯡ ꯑꯊꯨꯕ ꯃꯇꯝꯗ ꯍꯜꯂꯛꯅꯕ ꯈꯪꯍꯟꯈ꯭ꯔꯦ꯫ ꯀꯨꯀꯤꯁꯤꯡꯅ ꯏꯄꯥ ꯏꯄꯨꯁꯤꯡꯅ ꯄꯤꯕꯤꯔꯝꯕ ꯂꯝ ꯉꯥꯛꯇꯨꯅ ꯊꯝꯅꯕ ꯑꯃꯗꯤ ꯇꯪꯗꯨ ꯂꯩꯇꯥꯅ ꯍꯤꯡꯕ ꯉꯝꯅꯕꯒꯤꯗꯃꯛꯇ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯑꯁꯤ ꯄꯤꯗ꯭ꯔꯤꯕ ꯐꯥꯎꯕ ꯏꯟꯗꯤꯌꯥꯒꯤ ꯀꯟꯁꯇꯤꯇ꯭ꯌꯨꯁꯟꯒꯤ ꯃꯈꯥꯗ ꯑꯩꯈꯣꯏ ꯏꯁꯥꯅ ꯂꯩꯉꯥꯛꯆꯔꯒꯅꯤ ꯍꯥꯏꯅ ꯀꯨꯀꯤ ꯏꯟꯄꯤ ꯃꯅꯤꯄꯨꯔꯅ ꯐꯣꯡꯗꯣꯔꯛꯂꯤ꯫ ꯀꯨꯀꯤ ꯏꯟꯄꯤꯒꯤ ꯄ꯭ꯔꯁꯤꯗꯦꯟꯠ CS ꯑꯟꯖꯥꯡ ꯈꯣꯟꯁꯥꯏ ꯑꯃꯁꯨꯡ ꯖꯦꯅꯦꯔꯦꯜ ꯁꯦꯀ꯭ꯔꯦꯇꯔꯤ ꯈꯥꯏꯀꯣꯍꯥꯎ ꯒꯥꯡꯇꯦꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯆꯍꯤ ꯀꯌꯥꯒꯤ ꯃꯃꯥꯡꯗꯒꯤ ꯃꯤꯇꯩ ꯅꯤꯡꯊꯧ ꯑꯃꯁꯨꯡ ꯀꯨꯀꯤꯒꯤ ꯆꯤꯐꯁꯤꯡꯒꯤ ꯃꯔꯛꯇ ꯌꯥꯅ ꯆꯦꯔꯣꯜ ꯀꯌꯥ ꯃꯔꯨꯝ ꯈꯨꯠꯌꯦꯛ ꯄꯤꯅꯗꯨꯅ ꯄꯨꯟꯅ ꯍꯤꯡꯃꯤꯟꯅꯔꯛꯈꯤꯕꯅꯤ꯫ ꯑꯁꯤꯒꯨꯝꯕ ꯋꯥꯈꯜꯂꯣꯟ ꯑꯁꯤꯕꯨ ꯉꯥꯛꯅ ꯆꯠꯄ ꯑꯣꯏꯅ ꯀꯨꯀꯤ ꯏꯟꯄꯤꯁꯨ ꯀꯥꯡꯂꯨꯞ ꯐꯨꯔꯨꯞ ꯅꯥꯏꯗꯅ ꯑꯇꯩ ꯑꯇꯣꯞꯄ ꯐꯨꯔꯨꯞꯁꯤꯡꯒ ꯄꯨꯟꯅ ꯍꯤꯡꯃꯤꯟꯅꯕ ꯑꯃꯗꯤ ꯑꯆꯨꯝꯕ ꯋꯥꯌꯦꯜ ꯄꯨꯔꯛꯄ ꯍꯥꯏꯕ ꯋꯥꯈꯜꯂꯣꯟꯁꯤꯗ ꯆꯂꯥꯏꯗꯨꯅ ꯂꯩꯔꯛꯈꯤꯕꯅꯤ꯫ ꯑꯗꯨꯕꯨ ꯍꯧꯈꯤꯕ ꯃꯦ 3ꯗꯒꯤ ꯊꯣꯛꯈꯤꯕ ꯋꯥꯊꯣꯛ ꯑꯁꯤꯅ ꯃꯔꯝ ꯑꯣꯏꯔꯒ ꯀꯨꯀꯤ ꯃꯤꯌꯥꯝꯅ ꯑꯅꯧꯕ ꯈꯣꯡꯊꯥꯡꯁꯤꯡ ꯄꯥꯏꯈꯠꯅꯕ ꯖꯨꯂꯥꯏ 3ꯗꯒꯤ ꯃꯤꯐꯝ ꯑꯃ ꯄꯥꯡꯊꯣꯛꯇꯨꯅ ꯂꯦꯞꯅꯔꯦ꯫ ꯅꯨꯃꯤꯠ ꯑꯗꯨꯒꯤ ꯃꯤꯐꯝꯅ ꯋꯥꯔꯦꯞꯅꯈꯤꯕꯁꯤꯡ ꯑꯗꯨꯗꯤ ꯃꯤꯇꯩꯁꯤꯡꯅ ꯂꯥꯟ ꯂꯥꯎꯊꯣꯔꯛꯂꯕ ꯃꯔꯝꯅ ꯏꯁꯥꯒꯤ ꯂꯝ ꯑꯃꯗꯤ ꯄꯨꯟꯁꯤ ꯀꯟꯅꯕꯒꯤꯗꯃꯛꯇ ꯍꯟꯕ ꯂꯩꯇꯅ ꯊꯦꯡꯅꯒꯗꯕꯅꯤ꯫ ꯃꯔꯝ ꯑꯁꯤꯅ ꯀꯨꯀꯤꯒꯤ ꯅꯨꯄꯥ ꯈꯨꯗꯤꯡꯃꯛ ꯇꯉꯥꯏ ꯐꯗꯅ ꯂꯥꯟꯒꯤ ꯊꯧꯔꯥꯡ ꯇꯧꯗꯨꯅ ꯈꯨꯠꯁꯨ ꯈꯨꯠꯂꯥꯏ ꯄꯥꯏꯕ ꯃꯇꯝ ꯑꯣꯏꯔꯦ꯫ ꯑꯩꯈꯣꯏꯒꯤ ꯇꯨꯡꯒꯤ ꯂꯥꯏꯕꯛ ꯏꯁꯥꯒꯤ ꯈꯨꯠꯇ ꯂꯩ ꯍꯥꯏꯕ ꯊꯕꯛ ꯇꯧꯒꯗꯕꯅꯤ꯫ ꯍꯧꯈꯤꯕ ꯀꯨꯝꯖꯥ 1859ꯗ ꯈꯨꯠꯌꯦꯛ ꯄꯤꯅꯈꯤꯕ ꯃꯣꯏꯔꯥꯡ ꯇ꯭ꯔꯤꯇꯤ ꯑꯃꯁꯨꯡ ꯀꯨꯝꯖꯥ 1873ꯒꯤ ꯁꯟꯖꯦꯟꯊꯣꯡ ꯇ꯭ꯔꯤꯇꯤꯅꯆꯤꯡꯕꯁꯤꯡ ꯑꯁꯤ ꯆꯍꯤ ꯑꯁꯤꯒꯤ ꯖꯨꯟ 7ꯇ ꯄꯥꯡꯊꯣꯛꯈꯤꯕ ꯀꯣꯀꯣꯃꯤꯒꯤ ꯄꯕ꯭ꯂꯤꯛ ꯀꯟꯚꯦꯟꯁꯟꯒꯤ ꯋꯥꯔꯦꯞ ꯑꯗꯨꯅ ꯑꯔꯦꯝꯕ ꯇꯥꯍꯜꯂꯦ꯫ ꯃꯔꯝ ꯑꯁꯤꯅ ꯀꯨꯀꯤ ꯃꯤꯑꯣꯏ ꯑꯃꯠꯇꯅ ꯃꯈꯥ ꯇꯥꯅ ꯃꯤꯇꯩꯁꯤꯡꯒ ꯄꯨꯟꯅ ꯆꯠꯃꯤꯟꯅꯔꯔꯣꯏ꯫ ꯃꯤꯇꯩꯁꯤꯡ ꯑꯁꯤ ꯀꯨꯀꯤꯁꯤꯡꯒꯤ ꯆꯞ ꯆꯥꯕ ꯌꯦꯛꯅꯕ ꯑꯃ ꯑꯣꯏꯅ ꯂꯧꯔꯒꯅꯤ꯫ ꯏꯄꯥ ꯏꯄꯨꯅ ꯊꯝꯕꯤꯔꯝꯕ ꯂꯝ ꯑꯃꯗꯤ ꯑꯩꯈꯣꯏꯒꯤ ꯁꯛꯇꯝ ꯀꯟꯖꯅꯕ ꯊꯋꯥꯏ ꯊꯥꯅꯕ ꯁꯦꯝ ꯁꯥꯗꯨꯅ ꯂꯩꯒꯗꯕꯅꯤ꯫ ꯃꯁꯤꯒꯤꯗꯃꯛꯇ ꯑꯩꯈꯣꯏ ꯃꯁꯦꯟ ꯄꯨꯟꯁꯤꯟꯅꯕ ꯃꯊꯧ ꯇꯥꯏ꯫ ꯂꯝꯗꯝ ꯑꯁꯤꯗ ꯑꯣꯏꯔꯛꯂꯤꯕ ꯐꯤꯕꯝ ꯑꯁꯤꯒꯤ ꯌꯦꯡꯂꯒ ꯀꯨꯀꯤ ꯈꯨꯜ ꯈꯨꯗꯤꯡꯃꯛꯇ ꯊꯤꯡꯈꯣ ꯃꯥꯜꯆꯥ ꯂꯥꯟꯒꯤ ꯁꯤꯝꯕꯣꯜꯁꯤꯡ ꯌꯦꯛꯇꯨꯅ ꯊꯝꯂꯕꯅꯤ꯫ ꯂꯣꯏꯅꯅ ꯈꯨꯜꯁꯤꯡꯒꯤ ꯑꯣꯏꯕ ꯃꯥꯒꯤ ꯃꯥꯒꯤ ꯇꯧꯐꯝ ꯊꯣꯛꯄ ꯊꯕꯛꯁꯤꯡꯒꯤ ꯑꯣꯏꯕ ꯑꯅꯧꯕ ꯊꯧꯁꯤꯜ ꯄꯥꯏꯈꯠꯅꯕꯒꯤꯗꯃꯛꯇ ꯅꯤꯡꯊꯧꯁꯤꯡꯗ ꯄꯥꯎ ꯄꯤꯈꯤꯕ ꯂꯩꯈ꯭ꯔꯕꯅꯤ꯫ ꯃꯔꯝ ꯑꯁꯤꯅ ꯑꯇꯣꯞꯄ ꯁ꯭ꯇꯦꯠ ꯅꯠꯇ꯭ꯔꯒꯅ ꯂꯩꯕꯥꯛꯁꯤꯡꯗ ꯆꯠꯊꯣꯛꯇꯨꯅ ꯂꯩꯅꯈꯤꯕ ꯀꯨꯀꯤ ꯐꯨꯔꯨꯞꯀꯤ ꯃꯤꯑꯣꯏ ꯈꯨꯗꯤꯡꯃꯛ ꯑꯊꯨꯕ ꯃꯇꯝꯗ ꯂꯝꯗꯝ ꯑꯁꯤꯗ ꯍꯜꯂꯛꯀꯗꯕꯅꯤ꯫ ꯂꯣꯏꯅꯅ ꯅꯤꯡꯊꯧ ꯑꯃꯠꯇ ꯈꯨꯜ ꯊꯥꯗꯣꯛꯇꯨꯅ ꯆꯠꯄ ꯌꯥꯔꯣꯏ ꯍꯥꯏꯔꯤꯕ ꯋꯥꯐꯝꯁꯤꯡ ꯑꯁꯤ ꯉꯥꯛꯅ ꯆꯠꯇꯕꯁꯤꯡꯒꯤ ꯃꯊꯛꯇ ꯑꯦꯛꯁꯟ ꯂꯧꯈꯠꯀꯅꯤ ꯍꯥꯏꯔꯤ꯫ ꯃꯆꯪ ꯑꯣꯏꯕ ꯋꯥꯐꯝꯁꯤꯡ: ꯀꯨꯀꯤꯒꯤ ꯅꯨꯄꯤ ꯅꯨꯄꯥ ꯈꯨꯗꯤꯡꯃꯛ ꯈꯨꯠꯁꯨ ꯈꯨꯠꯂꯥꯏ ꯄꯥꯏꯗꯨꯅ ꯊꯧꯔꯥꯡ ꯇꯧꯕꯤꯌꯨ꯫ ꯏꯄꯥ ꯏꯄꯨꯅ ꯊꯝꯕꯤꯔꯝꯕ ꯂꯝ ꯀꯟꯅꯕꯒꯤꯗꯃꯛꯇ ꯀꯨꯀꯤꯁꯤꯡꯅ ꯁꯤꯗ꯭ꯔꯤ ꯐꯥꯎꯕ ꯊꯦꯡꯅꯒꯗꯕꯅꯤ꯫ ꯀꯨꯀꯤꯁꯤꯡꯅ ꯃꯤꯇꯩꯁꯤꯡꯒꯤ ꯃꯔꯤ ꯑꯃꯠꯇ ꯂꯩꯅꯕ ꯌꯥꯔꯣꯏ꯫ ꯃꯤꯇꯩꯁꯤꯡ ꯑꯁꯤ ꯌꯦꯛꯅꯕꯅꯤ꯫ ꯁꯦꯄꯔꯦꯠ ꯑꯦꯗꯃꯤꯅꯤꯁꯇ꯭ꯔꯦꯁꯟ ꯐꯪꯗ꯭ꯔꯤ ꯐꯥꯎꯕ ꯏꯁꯥꯅ ꯂꯩꯉꯥꯛꯆꯔꯒꯅꯤ꯫ ꯃꯄꯥꯟꯗ ꯂꯩꯈꯤꯕ ꯀꯨꯀꯤꯁꯤꯡ ꯂꯝꯗꯝ ꯑꯁꯤꯗ ꯍꯜꯂꯛꯀꯗꯕꯅꯤ꯫ ꯆꯤꯐꯁꯤꯡ ꯈꯨꯜ ꯊꯥꯗꯣꯛꯄ ꯌꯥꯔꯣꯏ꯫ ꯀꯨꯀꯤ ꯏꯟꯄꯤꯒꯤ ꯋꯥꯔꯣꯜ ꯏꯟꯗꯕꯁꯤꯡ ꯆꯩꯔꯥꯛ ꯐꯪꯒꯅꯤ꯫ ꯀꯨꯀꯤ ꯂꯥꯜꯍꯧꯕꯁꯤꯡꯒ ꯅꯣꯡꯃꯩꯅ ꯀꯥꯞꯇꯨꯅ ꯃꯤꯇꯩ ꯅꯍꯥ ꯑꯃ ꯍꯥꯠꯈ꯭ꯔꯦ꯫ ꯅꯣꯡꯃꯩ ꯀꯥꯞꯅꯕꯗ ꯀꯨꯀꯤ ꯃꯤꯂꯤꯇꯦꯟꯠ ꯑꯍꯨꯝ ꯁꯤꯔꯦ꯫ ARꯒ ꯃꯨꯛꯅꯕꯗ ꯅꯨꯄꯤ 10 ꯁꯣꯛꯂꯦ꯫ ꯃꯅꯤꯄꯨꯔꯤ ꯂꯩꯉꯥꯛꯅ ꯀꯨꯀꯤ ꯃꯤꯂꯤꯇꯦꯟꯠꯁꯤꯡꯒꯤ ꯂꯩꯐꯝ ꯈꯪꯅ ꯈꯪꯅ ꯇꯛꯊꯣꯛꯄ ꯉꯝꯗꯕꯒꯤ ꯀꯨꯀꯤ ꯂꯥꯜꯍꯧꯕꯁꯤꯡꯅ ꯑꯌꯨꯛ ꯅꯨꯡꯊꯤꯜ ꯈꯪꯗꯅ ꯃꯤꯇꯩ ꯈꯨꯜꯁꯤꯡꯗ ꯂꯦꯞꯇꯅ ꯅꯣꯡꯃꯩ ꯀꯥꯞꯁꯤꯟꯗꯨꯅ ꯂꯥꯟꯗꯥꯔꯛꯂꯤ꯫ ꯀꯨꯀꯤꯁꯤꯡꯅ ꯂꯥꯟꯗꯥꯁꯤꯜꯂꯛꯂꯕ ꯑꯁꯤꯒꯤ ꯃꯅꯨꯡ ꯆꯟꯅ ꯉꯔꯥꯡ ꯅꯨꯃꯤꯗꯥꯡ ꯄꯨꯡ 1ꯒ ꯃꯤꯅꯤꯠ 40ꯔꯣꯝ ꯇꯥꯕ ꯃꯇꯝꯗ ꯀ꯭ꯋꯥꯛꯇꯥ ꯁꯦꯔꯤꯀꯜꯆꯔ ꯑꯣꯐꯤꯁꯀꯤ ꯅꯣꯡꯆꯨꯞ ꯊꯪꯕꯗ ꯂꯩꯕ ꯂꯩꯉꯣꯏ ꯌꯣꯟꯕ ꯗꯨꯀꯥꯟ ꯃꯌꯥꯗꯒꯤ ꯀꯨꯀꯤ ꯂꯥꯜꯍꯧꯕꯁꯤꯡꯅ ꯅꯣꯡꯃꯩ ꯀꯥꯞꯁꯤꯜꯂꯛꯄꯗꯒꯤ ꯅꯍꯥ ꯑꯃ ꯂꯩꯈꯤꯗ꯭ꯔꯦ꯫ ꯂꯣꯏꯅꯅ ꯐꯧꯖꯥꯈꯣꯏ ꯑꯋꯥꯡ ꯂꯩꯀꯥꯏꯒꯤ ꯃꯣꯏꯔꯥꯡ ꯇꯨꯔꯦꯜ ꯃꯄꯥꯜꯒ ꯂꯣꯟꯅꯕꯗ ꯀꯨꯀꯤ ꯃꯤꯂꯤꯇꯦꯟꯠꯁꯤꯡꯒ ꯈꯨꯜ ꯉꯥꯛꯂꯤꯕ ꯚꯣꯂꯟꯇꯤꯌꯔꯁꯤꯡꯒ ꯅꯣꯡꯃꯩ ꯀꯥꯞꯅꯕꯗ ꯀꯨꯀꯤ ꯃꯤꯂꯤꯇꯦꯟꯠ ꯑꯍꯨꯝ ꯁꯤꯔꯦ ꯍꯥꯏꯔꯤ꯫ ꯑꯃꯔꯣꯝꯗ ꯃꯣꯏꯔꯥꯡ ꯇꯨꯔꯦꯜ ꯃꯄꯥꯟꯗ ꯆꯪꯁꯤꯜꯂꯛꯈꯤꯕ ARꯒꯤ ꯀꯥꯡꯕꯨꯒ ꯃꯁꯤꯡ ꯌꯥꯝꯂꯕ ꯅꯨꯄꯤꯁꯤꯡꯒ ꯃꯨꯛꯅꯕꯒꯤ ꯊꯧꯗꯣꯛꯇ AR personal ꯐꯨꯕꯗꯒꯤ ꯅꯨꯄꯤ 10ꯔꯣꯝ ꯁꯣꯛꯇꯨꯅ ꯍꯣꯁꯄꯤꯇꯥꯜꯗ ꯂꯥꯏꯀꯟꯅꯈ꯭ꯔꯦ ꯍꯥꯏꯔꯤ꯫ ꯀꯨꯀꯤ ꯃꯤꯂꯤꯇꯦꯟꯠꯁꯤꯡꯅ ꯅꯣꯡꯃꯩ ꯀꯥꯞꯇꯨꯅ ꯍꯥꯠꯈ꯭ꯔꯕ ꯂꯩꯈꯤꯗ꯭ꯔꯕ ꯅꯍꯥ ꯑꯁꯤꯒꯤ ꯃꯃꯤꯡ ꯃꯌꯦꯡꯕꯝ ꯔꯤꯀꯤ, ꯆꯍꯤ 19, ꯑꯄꯣꯛꯄ ꯃꯌꯦꯡꯕꯝ ꯏꯕꯣꯝꯆꯥ ꯀꯧꯏ, ꯀ꯭ꯋꯥꯛꯇꯥ ꯇꯨꯔꯦꯜ ꯃꯄꯥꯜ ꯋꯥꯔꯗ ꯅꯝꯕꯔ 9ꯗꯒꯤꯅꯤ꯫ ꯃꯍꯥꯛꯀꯤ ꯍꯛꯆꯥꯡꯒꯤ ꯃꯐꯝ ꯀꯌꯥꯗ ꯅꯣꯡꯃꯩ ꯃꯔꯨ ꯇꯔꯨꯛ ꯄꯥꯟꯕꯗꯒꯤ ꯊꯧꯗꯣꯛ ꯊꯣꯛꯐꯝꯗ ꯈꯨꯗꯛꯇ ꯂꯩꯈꯤꯗꯕꯅꯤ꯫ ꯃꯍꯥꯛ ꯍꯧꯖꯤꯛ BA ꯑꯍꯥꯟꯕ ꯁꯦꯃꯤꯁꯇꯔ ꯇꯝꯂꯤꯕ ꯃꯍꯩꯔꯣꯏꯅꯤ ꯍꯥꯏꯔꯤ꯫ ꯊꯧꯗꯣꯛ ꯑꯁꯤꯒꯤ ꯃꯇꯥꯡꯗ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯉꯔꯥꯡ ꯅꯨꯃꯤꯗꯥꯡ ꯄꯨꯡ 1ꯒ ꯃꯤꯅꯤꯠ 40ꯔꯣꯝ ꯇꯥꯕ ꯃꯇꯝꯗ ꯐꯧꯖꯥꯈꯣꯏ ꯄꯨꯂꯤꯁ ꯁ꯭ꯇꯦꯁꯟꯒꯤ ꯃꯅꯨꯡ ꯆꯟꯅ ꯐꯧꯖꯥꯈꯥꯏ ꯑꯋꯥꯡ ꯂꯩꯀꯥꯏꯒ ꯃꯣꯏꯔꯥꯡ ꯇꯨꯔꯦꯜ ꯃꯄꯥꯟꯒ ꯂꯣꯟꯅꯕꯗ ꯂꯩꯕ ꯃꯤꯇꯩ ꯈꯨꯜꯁꯤꯡꯗ ꯀꯨꯀꯤ ꯃꯤꯂꯤꯇꯦꯟꯠꯁꯤꯡꯅ ꯑꯍꯥꯟꯕ ꯑꯣꯏꯅ ꯕꯣꯝ ꯄꯣꯈꯥꯏꯍꯟꯗꯨꯅ ꯂꯥꯟꯗꯥꯁꯤꯜꯂꯛꯈꯤ꯫ ꯂꯣꯏꯅꯅ ꯅꯣꯡꯃꯩ ꯂꯦꯞꯇꯅ ꯀꯥꯞꯁꯤꯜꯂꯛꯈꯤ꯫ ꯑꯁꯨꯝꯅ ꯅꯣꯡꯃꯩ ꯀꯥꯞꯅꯔꯤꯉꯩ ꯆꯩꯔꯛ ꯑꯁꯤꯗ ꯂꯩꯈꯤꯗ꯭ꯔꯕ ꯅꯍꯥ ꯑꯁꯤꯒ ꯃꯃꯥ ꯃꯄꯥꯅ ꯃꯍꯥꯛ ꯃꯣꯏꯔꯥꯡ ꯄꯨꯂꯤꯁ ꯁ꯭ꯇꯦꯁꯟꯒꯤ ꯃꯅꯨꯡ ꯆꯟꯅ ꯇꯦꯔꯥ ꯈꯣꯡꯁꯥꯡꯕꯤꯗ ꯂꯩꯕ ꯃꯔꯤ ꯃꯇꯥꯒꯤ ꯃꯌꯨꯝꯗ ꯂꯩꯔꯨꯅꯕ ꯈꯪꯍꯟꯈꯤ꯫ ꯃꯗꯨꯗ ꯂꯩꯈꯤꯗ꯭ꯔꯕ ꯅꯍꯥ ꯑꯁꯤꯅ ꯁ꯭ꯀꯨꯇꯔ ꯑꯃ ꯊꯧꯗꯨꯅ ꯇꯦꯔꯥ ꯈꯣꯡꯁꯥꯡꯕꯤ ꯇꯝꯅ ꯂꯥꯛꯈꯤ꯫ ꯃꯗꯨꯗ ꯀ꯭ꯋꯥꯛꯇꯥꯗ ꯂꯩꯕ ꯁꯦꯔꯤꯀꯜꯆꯔ ꯑꯣꯐꯤꯁꯀꯤ ꯂꯩꯉꯣꯏ ꯌꯣꯟꯐꯝ ꯃꯅꯥꯛ ꯌꯧꯁꯤꯜꯂꯛꯄꯗ ꯈꯪꯍꯧꯗꯅ ꯀꯥꯞꯁꯤꯜꯂꯛꯄ ꯅꯣꯡꯃꯩ ꯃꯔꯨꯁꯤꯡ ꯄꯥꯟꯗꯨꯅ ꯊꯧꯗꯣꯛ ꯊꯣꯛꯐꯝ ꯑꯗꯨꯗ ꯂꯩꯈꯤꯗꯕꯅꯤ ꯍꯥꯏꯔꯤ꯫ ꯄꯥꯎ ꯑꯁꯤꯅ ꯍꯥꯏ, ꯅꯍꯥ ꯑꯁꯤꯅ ꯃꯍꯥꯛ ꯅꯣꯡꯃꯩ ꯄꯥꯟꯗꯨꯅ ꯁꯤꯔꯤꯕ ꯃꯐꯝ ꯑꯗꯨꯗꯒꯤ ꯈꯔ ꯍꯥꯏꯒꯠꯂꯒ ꯃꯥꯡꯖꯧꯅꯅ ARꯒꯤ ꯒꯥꯔꯤ ꯑꯅꯤ ꯑꯃꯁꯨ ꯈꯥꯝꯗꯨꯅ ꯂꯩꯈꯤ ꯍꯥꯏꯔꯤ꯫ ꯂꯣꯏꯅꯅ ꯅꯍꯥ ꯑꯗꯨ ꯀꯥꯞꯁꯤꯜꯂꯛꯂꯤꯕ ꯅꯣꯡꯃꯩ ꯑꯗꯨ ꯀꯨꯀꯤ ꯃꯤꯂꯤꯇꯦꯟꯠꯁꯤꯡꯅꯔꯥ ꯅꯠꯇ꯭ꯔꯒꯅ AR ꯄꯔꯁꯅꯦꯜꯁꯤꯡꯅ ꯀꯥꯞꯂꯛꯄ꯭ꯔꯥ ꯍꯥꯏꯕꯒꯤ ꯆꯤꯡꯅꯕ ꯑꯃꯗꯤ ꯂꯩꯔꯤ ꯍꯥꯏꯅ ꯄꯥꯎ ꯑꯁꯤꯅ ꯍꯥꯏꯔꯤ꯫ ꯑꯁꯤꯕ ꯍꯛꯆꯥꯡ ꯑꯗꯨ ꯐꯧꯖꯥꯈꯣꯏ ꯄꯨꯂꯤꯁ ꯁ꯭ꯇꯦꯁꯟꯒꯤ ꯄꯔꯁꯅꯦꯜꯁꯤꯡ ꯂꯥꯛꯇꯨꯅ ꯂꯧꯈꯠꯈ꯭ꯔꯦ꯫ ꯃꯈꯥ ꯇꯥꯅ ꯕꯤꯁꯅꯨꯄꯨꯔ ꯗꯤꯁꯇ꯭ꯔꯤꯛ ꯍꯦꯗꯀ꯭ꯋꯥꯔꯇꯔ ꯔꯣꯝꯗꯒꯤ ꯁ꯭ꯇꯦꯠ ꯄꯨꯂꯤꯁꯀꯤ ꯀꯥꯡꯕꯨ ꯑꯃꯗꯤ ꯑꯇꯩ ꯄꯦꯔꯥꯃꯤꯂꯤꯇꯔꯤ ꯑꯃꯗꯤ ꯑꯥꯔꯃꯤꯒꯤ ꯀꯥꯡꯕꯨ ꯊꯧꯗꯣꯛ ꯊꯣꯛꯐꯝꯗ ꯆꯪꯁꯤꯟꯗꯨꯅ ꯑꯀꯟꯕ ꯉꯥꯛ ꯁꯦꯟꯕꯒꯤ ꯊꯕꯛ ꯆꯠꯊꯈꯤ ꯍꯥꯏꯔꯤ꯫ ꯑꯃꯔꯣꯝꯗ ꯉꯁꯤ ꯑꯌꯨꯛ ꯃꯣꯏꯔꯥꯡ ꯔꯣꯝꯗ ꯃꯁꯤꯡ ꯌꯥꯝꯂꯕ ꯑꯁꯥꯝ ꯔꯥꯏꯐꯜꯁꯀꯤ ꯒꯥꯔꯤ ꯀꯌꯥ ꯆꯪꯁꯤꯜꯂꯛꯄ ꯃꯇꯝꯗ ꯃꯣꯏꯔꯥꯡ ꯂꯝꯈꯥꯏꯗ꯫ ꯑꯗꯨꯒ ꯑꯇꯣꯞꯄ ꯑꯞꯗꯦꯠ ꯑꯃꯅ ꯕ꯭ꯔꯦꯀꯤꯡ ꯅ꯭ꯌꯨꯁ, ꯇꯦꯡꯅꯧꯄꯜ ꯗꯤꯁꯇ꯭ꯔꯤꯛꯀꯤ ꯁꯥꯏꯕꯣꯜ ꯈꯨꯟꯗ ꯂꯩꯕ ꯏꯟꯗꯤꯌꯥꯒꯤ ꯂꯣꯏꯂꯝ ꯉꯥꯛꯄ ꯃꯌꯥꯡ ꯂꯥꯟꯃꯤ 20ꯁꯨꯕ ꯑꯁꯥꯝ ꯔꯥꯏꯐꯜꯒ PLAꯒꯤ ꯂꯥꯟꯃꯤ ꯀꯥꯡꯕꯨ ꯑꯃꯒ ꯍꯧꯈꯤꯕ ꯑꯍꯤꯡ ꯄꯨꯡ 8ꯃꯨꯛ ꯇꯥꯕ ꯃꯇꯝꯗ ꯑꯀꯟꯕ ꯃꯑꯣꯡꯗ ꯅꯣꯡꯃꯩ ꯀꯥꯞꯅꯈ꯭ꯔꯦ꯫ ꯑꯁꯥꯝ ꯔꯥꯏꯐꯜꯒꯤ ꯃꯥꯏꯀꯩꯗ ꯑꯁꯤ ꯑꯅꯥ ꯌꯧꯔꯝꯕ ꯌꯥꯏ꯫ PLAꯒꯤ ꯃꯥꯏꯀꯩꯗꯗꯤ ARꯅ ꯀꯥꯞꯂꯛꯄ ꯕꯣꯝ ꯃꯆꯦꯠꯅ ꯄꯥꯟꯗꯨꯅ ꯃꯔꯨꯞ ꯑꯃ ꯁꯣꯛꯈꯤ꯫ ꯌꯥꯝꯅ ꯈꯨꯗꯣꯡꯊꯤꯅꯤꯡꯉꯥꯏꯗꯤ ꯑꯣꯏꯗꯦ꯫ ꯄꯥꯎ ꯑꯁꯤ FBꯗꯒꯤ ꯂꯧꯊꯣꯔꯛꯆꯔꯛꯄꯅꯤ꯫ Thank you so much for watching my video. Hope you have enjoyed and have a great day.